ꯑꯦꯕ꯭ꯔꯤꯋꯥꯟ, ꯃꯌꯥꯝꯕꯨ ꯇꯔꯥꯝꯅ ꯑꯣꯛꯆꯔꯤ꯫ ꯍꯧꯖꯤꯛ ꯍꯧꯖꯤꯛ ꯅꯤꯉꯣꯜ ꯆꯥꯛꯀꯧꯕꯒꯤ ꯁꯤꯖꯟꯅꯤ꯫ ꯃꯌꯥꯝ ꯃꯥꯏ ꯃꯥꯏ ꯑꯉꯝ ꯑꯉꯝꯕꯤ ꯀꯦꯅꯔꯒ ꯃꯥꯏ ꯃꯥꯏ ꯃꯄꯥꯝ ꯆꯠꯅꯔꯤ꯫ ꯌꯨꯇ꯭ꯌꯨꯕꯇꯁꯨ ꯅꯤꯉꯣꯜ ꯆꯥꯛꯀꯧꯕꯒꯤ ꯚꯤꯗꯤꯑꯣ ꯀꯌꯥ ꯊꯥꯡꯒꯠꯂꯤ, ꯌꯦꯡꯕꯁꯨ ꯌꯥꯝ ꯅꯨꯡꯉꯥꯏ꯫ ꯁꯨꯃꯥꯏꯅ ꯍꯔꯥꯎꯅ ꯂꯩꯕ ꯎꯕꯁꯦ ꯋꯥꯈꯜꯁꯨ ꯄꯨꯛꯅꯤꯡꯁꯨ ꯀꯌꯥꯝ ꯅꯨꯡꯁꯤ꯫ ꯑꯩꯁꯨ ꯅꯤꯉꯣꯜ ꯆꯥꯛꯀꯧꯕ ꯆꯠꯇ꯭ꯔꯤ, ꯃꯇꯝ ꯁꯪꯗꯅ, ꯊꯕꯛ ꯁꯪꯗꯅ, ꯁꯨꯇꯤ ꯐꯪꯗꯅ ꯆꯠꯇ꯭ꯔꯤ꯫ ꯀꯩꯒꯨꯝꯕ ꯆꯠꯂꯗꯤ ꯃꯌꯥꯝꯗꯁꯨ ꯑꯩ ꯚꯤꯗꯤꯑꯣ ꯎꯠꯆꯔꯛꯀꯦ꯫ ꯉꯁꯤꯒꯤ ꯚ꯭ꯂꯣꯒ ꯑꯩꯅ ꯁꯦꯝꯃꯤꯕꯁꯦ ꯃꯔꯝ ꯑꯃꯗꯤ ꯂꯩ꯫ ꯃꯌꯥꯝꯗ ꯍꯥꯏꯖꯅꯤꯡꯕ ꯍꯥꯏꯕꯨ ꯅꯤꯉꯣꯜ ꯆꯥꯛꯀꯧꯕꯁꯦ ꯑꯩꯈꯣꯏꯅ ꯁꯦꯂꯦꯕ꯭ꯔꯦꯠ ꯇꯧꯔꯤꯕꯁꯦ ꯀꯔꯝꯅ ꯃꯥꯒꯤ ꯗꯤꯞ ꯔꯨꯇꯦꯠꯁꯦ ꯀꯔꯝꯅ ꯍꯧꯈꯤꯕꯅꯣ ꯍꯥꯏꯅ ꯑꯩꯅ ꯁ꯭ꯇꯗꯤ ꯇꯧꯖꯕꯗ ꯈꯪꯖꯕꯗ, ꯑꯗꯣ ꯃꯌꯥꯝꯗ ꯑꯩꯅ ꯈꯔ ꯍꯥꯏꯖꯒꯦ ꯍꯥꯏꯅ ꯇꯧꯖꯕꯅꯤ꯫ ꯑꯗꯣ ꯑꯩꯅ ꯈꯪꯗꯕ ꯋꯥꯔꯤ ꯀꯌꯥ ꯊꯦꯡꯅꯩ꯫ ꯍꯥꯟꯅꯒꯤ ꯑꯍꯟ ꯀꯌꯥꯗꯤ ꯀꯨꯞꯅ ꯈꯪꯉꯝꯕ ꯌꯥꯏ, ꯑꯗꯣ ꯍꯧꯖꯤꯛ ꯍꯧꯔꯛꯂꯤꯕ ꯖꯦꯅꯦꯔꯦꯁꯟ ꯃꯌꯥꯝꯁꯤꯡꯗꯤ ꯈꯪꯉꯝꯒꯅꯤ ꯊꯥꯖꯗꯦ꯫ ꯑꯗꯣ ꯑꯩꯅ ꯚ꯭ꯂꯣꯒ ꯑꯁꯤ ꯁꯦꯝꯒꯦ ꯍꯥꯏꯅ ꯁꯦꯝꯖꯕꯅꯤ꯫ ꯃꯩꯇꯩ ꯍꯥꯏꯁꯦ ꯈꯥꯂꯤ ꯃꯅꯤꯄꯨꯔꯗꯇ ꯅꯠꯇꯦ, ꯂꯝꯗꯝ ꯀꯌꯥꯗꯁꯨ ꯃꯌꯥꯝꯗꯁꯨ ꯁꯦꯇꯜ ꯑꯣꯏꯅ ꯂꯩꯔꯤꯕꯅꯤ ꯍꯥꯟꯅꯗꯩꯁꯨ꯫ ꯑꯩꯈꯣꯏ ꯀꯥꯆꯥꯔꯗꯗꯤ ꯅꯤꯉꯣꯜ ꯆꯥꯛꯀꯧꯕꯁꯦ ꯃꯄꯥꯝ ꯆꯠꯄ ꯁꯣꯃꯣꯏꯗ, ꯅꯤꯉꯣꯜ ꯆꯥꯛꯀꯧꯕ ꯆꯠꯄ ꯁꯣꯃꯣꯏꯗ ꯅꯨꯄꯤꯒ ꯂꯣꯏꯅꯅ ꯃꯥꯏ ꯃꯄꯨꯔꯣꯏꯕꯁꯨ ꯆꯠꯅꯩꯗꯣ꯫ ꯑꯗꯣ ꯃꯅꯤꯄꯨꯔꯗꯗꯤ ꯆꯠꯅꯗꯦ ꯍꯥꯏꯅ ꯇꯥꯏ꯫ ꯑꯩꯈꯣꯏꯒꯤ ꯆꯠꯅꯕꯁꯦ ꯃꯌꯥꯝ ꯎꯔꯒ ꯃꯅꯤꯄꯨꯔꯒꯤ ꯃꯤ ꯀꯌꯥꯅꯁꯨ ꯑꯩꯈꯣꯏꯁꯦ ꯎꯔ ꯅꯣꯛꯅꯕꯁꯨ ꯌꯥꯎꯏ꯫ ꯑꯗꯣ ꯑꯩꯅ ꯍꯥꯏꯖꯅꯤꯡꯕꯗꯤ ꯑꯩꯈꯣꯏꯒꯤ ꯁꯤ ꯃꯐꯝꯁꯦ ꯀꯥꯆꯥꯔ ꯃꯐꯝ ꯆꯠꯅꯕꯅꯤꯅ ꯅꯨꯄꯥ ꯍꯥꯟꯅꯗꯩꯁꯨ ꯑꯗꯨꯝ ꯑꯩꯈꯣꯏ ꯏꯄꯨꯔꯣꯏꯕꯁꯨ ꯂꯣꯏꯅ ꯂꯣꯏꯅ ꯆꯠꯄꯅꯤꯅ, ꯑꯗꯣ ꯀꯩꯁꯨꯝ ꯅꯠꯇ ꯃꯥꯅ ꯈꯜꯂꯤꯗꯣ ꯃꯥꯏ ꯃꯥꯏ ꯃꯐꯝ ꯃꯐꯝꯒꯤ ꯀꯜꯆꯔꯒꯤ ꯃꯇꯨꯡ ꯏꯟꯅꯅꯤ ꯍꯥꯏꯅ ꯈꯜꯂꯤ ꯑꯩꯗꯤ꯫ ꯅꯤꯉꯣꯜ ꯆꯥꯛꯀꯧꯕꯁꯤꯗꯤ ꯍꯤꯌꯥꯡꯒꯩ ꯊꯥꯒꯤ ꯑꯅꯤꯁꯨꯕ ꯅꯤꯅꯤ ꯄꯥꯟꯕ ꯊꯥꯗ ꯄꯥꯡꯊꯣꯛꯅꯩ꯫ ꯁꯤꯒꯤ ꯍꯤꯁꯇꯣꯔꯤꯀꯦꯜ ꯍꯧꯔꯛꯐꯝꯁꯦ ꯊꯤꯒꯠꯂꯨꯕꯗ 4th ꯁꯦꯟꯆꯨꯔꯤꯒꯤ ꯂꯦꯖꯦꯟꯗꯔꯤ ꯅꯤꯡꯊꯧ ꯅꯣꯡꯗꯝ ꯂꯥꯏꯔꯦꯟ ꯄꯥꯈꯪꯕꯒꯤ ꯃꯇꯝꯗꯒꯤ ꯑꯣꯏꯅ ꯆꯠꯅꯕ ꯑꯣꯏꯅ ꯑꯣꯏꯔꯛꯂꯦ꯫ ꯃꯇꯝꯗꯨꯗ ꯅꯤꯉꯣꯜ ꯆꯥꯛꯀꯧꯕꯁꯦ ꯄꯤꯕꯥ ꯆꯥꯛꯀꯧꯕ ꯍꯥꯏꯅ ꯈꯪꯅꯔꯝꯃꯤ꯫ ꯅꯤꯡꯊꯧ ꯄꯥꯈꯪꯕꯒꯤ ꯅꯨꯄꯤ ꯂꯥꯏꯁꯅꯥꯅ ꯃꯍꯥꯛꯀꯤ ꯃꯅꯥꯎꯅꯨꯄꯥ ꯄꯣꯔꯩꯇꯣꯟꯕꯨ ꯆꯥꯛꯀꯧꯕꯅꯤ꯫ ꯑꯁꯤꯒꯤ ꯆꯠꯅꯕꯤꯁꯦ ꯃꯆꯦꯅ ꯃꯅꯥꯎꯅꯨꯄꯥꯕꯨ ꯆꯥꯛꯀꯧꯕꯅꯤ꯫ ꯅꯤꯉꯣꯜ ꯆꯥꯛꯀꯧꯕ ꯆꯠꯅꯕꯤꯁꯦ 19th ꯁꯦꯟꯆꯨꯔꯤꯒꯤ ꯅꯤꯡꯊꯧ ꯆꯟꯗ꯭ꯔꯀꯤꯔꯇꯤ ꯁꯤꯡꯒꯤ ꯃꯇꯝꯗꯒꯤ ꯑꯣꯏꯔꯝꯂꯦ꯫ ꯅꯤꯡꯊꯧ ꯑꯁꯤꯅ ꯄꯤꯕꯥ ꯆꯥꯛꯀꯧꯕ ꯅꯨꯃꯤꯠꯇ ꯃꯥꯏ ꯌꯨꯝ ꯄꯥꯟꯈꯤꯕꯤ ꯅꯤꯉꯣꯜꯁꯤꯡꯒꯤ ꯌꯨꯝꯗ ꯆꯠꯄ ꯉꯝꯗꯕ ꯑꯣꯏꯔꯛꯈꯤ꯫ ꯃꯍꯥꯛꯀꯤ ꯏꯆꯦ ꯄꯨꯝꯅꯃꯛꯇ ꯆꯞ ꯃꯥꯟꯅꯅ ꯏꯀ꯭ꯋꯦꯂꯤꯇꯤ ꯇꯧꯕꯩꯗꯃꯛꯇ ꯅꯤꯡꯊꯧ ꯑꯁꯤꯅ ꯃꯥꯏ ꯌꯨꯝꯗ ꯂꯣꯏ ꯄꯨꯝꯅꯃꯛꯄꯨ, ꯅꯤꯉꯣꯜ ꯄꯨꯝꯅꯃꯛꯄꯨ ꯄꯨꯟꯅ ꯆꯥꯛꯀꯧꯈꯤ꯫ ꯆꯥꯛꯀꯧꯕ ꯅꯨꯃꯤꯠꯇꯨꯗꯒꯤ ꯑꯁꯤꯒꯤ ꯆꯠꯅꯕꯤꯁꯦ ꯍꯧꯈꯤ꯫ ꯑꯩꯅ ꯍꯥꯏꯔꯤꯕ ꯋꯥꯔꯤꯁꯤꯡꯁꯦ ꯑꯩꯅ ꯑꯣꯟꯂꯥꯏꯟ ꯄ꯭ꯂꯦꯠꯐꯣꯝꯗꯒꯤ ꯈꯪꯖꯕꯅꯤ꯫ ꯑꯗꯣ ꯀꯔꯤꯒꯨꯝꯕ ꯑꯩꯅ ꯍꯥꯏꯔꯤꯕ ꯋꯥꯔꯤꯁꯤꯡꯁꯦ ꯑꯁꯣꯏ ꯑꯔꯥꯛ ꯌꯥꯎꯔꯝꯕ ꯇꯥꯔꯁꯨ ꯃꯌꯥꯝꯅ ꯑꯩꯕꯨ ꯆꯨꯝꯊꯣꯛꯄꯤꯔꯣ, ꯀꯣꯃꯦꯟ ꯁꯦꯛꯁꯟꯗ ꯍꯥꯏꯕꯤꯔꯣ, ꯈꯪꯍꯟꯕꯤꯔꯣ꯫ ꯂꯥꯁꯇ ꯄꯤꯕꯥ ꯆꯥꯛꯀꯧꯕ ꯑꯣꯏꯒꯦꯔꯥ, ꯅꯤꯉꯣꯜ ꯆꯥꯛꯀꯧꯕ ꯑꯣꯏꯒꯦꯔꯥ, ꯆꯥꯛꯀꯧꯕ ꯑꯁꯤꯗ ꯅꯤꯉꯣꯜꯁꯨ ꯌꯥꯎꯔꯦ, ꯄꯤꯕꯥꯁꯨ ꯌꯥꯎꯔꯦ꯫ ꯑꯗꯨꯅ ꯃꯌꯥꯝ ꯄꯨꯝꯅꯃꯛꯇ ꯑꯩꯅ ꯍꯥꯏꯖꯅꯤꯡꯕ ꯍꯥꯏꯕꯨ, ꯍꯦꯄꯤ ꯅꯤꯉꯣꯜ ꯆꯥꯛꯀꯧꯕ꯫ ꯅꯤꯉꯣꯜ ꯃꯌꯥꯝꯁꯨ ꯇꯦꯛꯇ ꯀꯥꯏꯗꯅ, ꯅꯥꯌꯦꯛ ꯇꯧꯗꯅ, ꯍꯔꯥꯎ ꯅꯨꯡꯉꯥꯏꯅ ꯂꯩꯕ ꯑꯣꯏꯁꯅꯨ꯫ Thank you. Bye bye.